ꯑꯩ ꯁꯥꯎꯔꯦ꯫ ꯀꯩꯒꯤꯅꯣ ꯁꯥꯎꯔꯤꯁꯦ? ꯃꯔꯝ ꯍꯥꯏꯔꯣ, ꯁꯥꯎꯕ ꯃꯔꯝ ꯍꯥꯏꯔꯣ꯫ ꯍꯟꯖꯤꯟ ꯍꯟꯖꯤꯟ ꯍꯟꯕꯒꯤ꯫ ꯑꯗꯨ ꯀꯅꯥꯅꯣ? ꯅꯣꯏꯅ꯫ ꯅꯣꯏ ꯁꯣꯏꯕꯒꯤ ꯅꯠꯇ꯭ꯔꯣ? ꯅꯦꯄꯣ, ꯃꯤꯅ ꯐꯤꯂꯝ ꯀꯨꯝꯕꯗꯤ ꯐꯖ ꯐꯖ ꯀꯨꯝꯃꯤ, ꯑꯩꯈꯣꯏꯅ ꯀꯨꯝꯕꯗꯤ ꯂꯩꯉꯣꯏ ꯃꯔꯛꯇ ꯂꯣꯏꯍꯜꯂꯤ ꯏꯔꯣꯏꯕ꯫ ꯕꯤꯗ꯭ꯌꯥꯄꯇꯤ ꯑꯃꯨꯛ ꯐꯣꯟ ꯇꯧꯔꯛꯑꯦ꯫ ꯑꯩꯈꯣꯏ ꯌꯥꯝ ꯏꯀꯥꯏꯖꯩ꯫ ꯁꯅꯤ, ꯅꯪꯉꯣꯟꯗ ꯂꯧꯔꯤꯁꯦ ꯈꯤꯇꯪ ꯑꯦꯛꯇꯤꯡ ꯅꯨꯡ ꯇꯧꯁꯤꯜꯂꯨ ꯀꯩꯗꯧꯔꯒꯦ ꯅꯪꯕꯣ? ꯀꯩꯅꯣ? ꯑꯩ ꯌꯦꯡꯅꯤꯡꯗꯦ꯫ ꯀꯩꯅꯣ? ꯀꯩꯁꯨ ꯅꯠꯇꯦ꯫ ꯀꯩꯅꯣ ꯅꯪ ꯇꯧꯔꯤꯁꯦ? ꯀꯩꯅꯣ ꯅꯪ ꯇꯧꯔꯤꯁꯦ? ꯀꯩꯅꯣ ꯅꯪꯅ ꯅꯨꯄꯤ ꯑꯃꯕꯨ ꯂꯝꯕꯤ ꯂꯝꯄꯥꯛ ꯁꯣꯔꯣꯛꯇ ꯍꯦꯛꯇ ꯐꯥꯗꯅ? ꯈꯨꯝꯃꯣ! ꯅꯆꯤꯟ ꯈꯨꯝꯃꯣ! ꯍꯣꯏ, ꯃꯁꯤ ꯑꯩꯒꯤ ꯅꯨꯄꯤꯅꯤ꯫ ꯅꯪ ꯅꯊꯧ ꯀꯩ ꯂꯩꯒꯦ? ꯁꯥꯎꯗ꯭ꯔꯥ? ꯁꯤꯜꯂꯤ ꯌꯥꯝ ꯁꯤꯜꯂꯤꯀꯣ? ꯁꯥꯏ ꯌꯥꯝ ꯍꯩꯕꯤ꯫ ꯑꯩꯁꯦ ꯐꯖꯗ꯭ꯔꯣ? ꯑꯩꯈꯣꯏ ꯈꯨꯜꯁꯤꯗ ꯑꯩꯃꯨꯛ ꯐꯖꯕ ꯂꯩꯇꯦꯅ ꯃꯌꯥꯝꯅ ꯍꯥꯏꯉꯣ꯫ ꯑꯩꯈꯣꯏ ꯈꯨꯜꯁꯤꯗꯅꯦ ꯑꯩꯃꯨꯛ ꯐꯖꯕꯁꯦ ꯂꯩꯇꯦ ꯍꯥꯏꯅꯩꯉꯣ꯫ ꯌꯥꯔꯦꯕꯣ, ꯅꯁꯥꯗ ꯊꯥꯒꯠꯂꯛꯄ ꯅꯨꯡꯉꯥꯏꯔꯦ꯫ ꯌꯥꯔꯦꯕꯣ꯫ ꯅꯁꯥꯇꯪ ꯊꯥꯒꯠꯂꯒꯅꯦ ꯄꯪꯅꯨꯡ ꯉꯥꯏꯔꯣ꯫ ꯍꯩꯁꯦ ꯆꯥꯒꯦ ꯆꯥꯎ, ꯍꯩꯁꯦ ꯆꯥꯒꯦ ꯆꯥꯎ, ꯅꯠꯇ꯭ꯔꯗꯤꯅꯦ ꯅꯥꯈ꯭ꯌꯥꯠꯇꯨꯗ ꯅꯝꯁꯤꯜꯂꯛꯇꯣꯏꯕ꯫ ꯏꯃꯥ, ꯅꯝꯁꯤꯜꯂꯣ꯫ ꯆꯦ ꯇꯣꯝꯕꯤ꯫ ꯑꯩ ꯀꯩꯅꯣ? ꯀꯩ ꯄꯥꯝꯒꯦ? ꯑꯗꯨꯝ ꯇꯧ, ꯀꯩꯝꯇ ꯍꯥꯏꯖꯗꯦ ꯀꯩꯅꯣ꯫ ꯑꯣꯀꯦ꯫ ꯑꯣꯀꯦ꯫ ꯀꯔꯤꯒꯤꯔꯥ ꯑꯩꯕꯨ ꯂꯧꯕꯗꯤ? ꯑꯗꯨꯝ ꯇꯧꯒꯅꯨꯅꯦ, ꯑꯩ ꯌꯥꯝ ꯏꯀꯥꯏꯖꯩ ꯍꯥꯏꯕ꯫ ꯇꯥꯅꯨꯖꯥ꯫ ꯑꯦꯛꯁꯟ꯫ ꯍꯦ! ꯍꯥꯏꯌꯣ! ꯀꯩꯒꯤꯅꯣ ꯅꯪꯅ ꯅꯨꯄꯤ ꯑꯃ ꯐꯥꯔ ꯄꯨꯏꯁꯦ? ꯅꯆꯤꯟ ꯈꯨꯝꯃꯣ! ꯈꯨꯝꯃꯣ ꯍꯥꯏꯕ ꯅꯪ! ꯍꯦ! ꯈꯨꯝꯒꯦꯔꯥ ꯈꯨꯝꯃꯣ ꯍꯥꯏꯕ ꯅꯪ! ꯈꯨꯝꯃꯣ! ꯑꯩ ꯈꯪꯗꯦ, ꯑꯩ ꯈꯪꯗꯦ, ꯑꯩ ꯈꯪꯗꯦ, ꯑꯩ ꯈꯪꯗꯦ꯫ ꯌꯥꯔꯦ꯫ ꯀꯠ꯫ ꯑꯁꯦꯡꯕꯅꯤ ꯍꯥꯏꯁꯦ꯫ ꯀꯣꯏꯇꯥꯟ ꯇꯥꯟꯅꯕꯁꯦ꯫ ꯏꯝꯐꯥꯜꯗꯒꯤ ꯂꯥꯛꯄ ꯑꯩꯗꯤꯅꯦ ꯃꯄꯥꯟ ꯊꯣꯛꯄ ꯇꯜꯂꯕ꯫ ꯄꯥꯈꯪ ꯃꯆꯥꯁꯤꯡꯁꯤꯅꯅꯦ, ꯑꯃꯨꯛꯇꯣꯏꯕ ꯑꯩꯗꯤꯅꯦ ꯃꯄꯥꯟꯒ ꯊꯣꯛꯄ ꯇꯜꯂꯕꯅꯤ꯫ ꯐꯔꯦ꯫ ꯐꯖꯕꯤ ꯁꯛꯍꯦꯟꯕꯤ, ꯑꯩ ꯅꯪ ꯉꯁꯤ ꯒꯟꯖꯥ ꯕꯣꯔꯥ ꯀꯌꯥꯝ ꯆꯥꯁꯤꯜꯂꯨꯔꯦ? ꯐꯖꯕꯤ ꯁꯛꯍꯦꯟꯕꯤ, ꯅꯪ ꯉꯁꯤ ꯒꯟꯖꯥ ꯕꯣꯔꯥ ꯀꯌꯥꯝ ꯆꯥꯁꯤꯜꯂꯨꯔꯦ? ꯀꯥꯏꯗꯩꯅꯣꯗ ꯅꯪꯁꯨ ꯑꯗꯨꯝ ꯍꯥꯏꯔꯦ꯫ ꯑꯁꯦꯡꯕ ꯑꯩꯁꯦ ꯁꯛ ꯐꯖꯗ꯭ꯔꯣꯕ? ꯆꯥꯎꯔꯦ꯫ ꯍꯥꯎ꯫ ꯑꯁꯦꯡ ꯍꯥꯏꯌꯦ ꯅꯠꯇ꯭ꯔꯣ? ꯍꯣꯏ, ꯍꯥꯏꯌꯨꯅꯦ꯫ ꯑꯥꯎ, ꯆꯥꯎꯔꯦ, ꯂꯧ, ꯍꯥꯏꯔꯣ꯫ ꯁꯤꯗ ꯂꯨꯍꯣꯡꯅꯤꯡꯗꯦ ꯍꯥꯏꯕꯅꯦ꯫ ꯑꯩꯗꯤ ꯍꯧꯖꯤꯛ ꯅꯝꯃꯤꯕ ꯑꯩꯈꯣꯏꯒꯤ ꯆꯥꯡꯌꯦꯡ ꯅꯠꯇꯦ ꯍꯥꯏꯔꯤꯕ ꯋꯦꯕ ꯁꯤꯔꯤꯁꯁꯦ ꯑꯩ ꯉꯍꯥꯟꯗꯩ ꯂꯦꯛꯑꯒ ꯂꯩꯔꯤꯁꯦ ꯑꯩ ꯁꯨꯡꯅꯝ ꯅꯝꯕꯤꯗꯦ꯫ ꯃꯔꯤ ꯑꯃꯨꯛ ꯇꯧ꯫ ꯄꯥꯔꯤ ꯊꯣꯛꯂꯛꯑꯣ꯫ ꯄꯥꯔꯤ ꯊꯣꯛꯂꯛꯑꯣ꯫ ꯊꯣꯛꯂꯛꯑꯣ, ꯄꯥꯔꯤ ꯊꯣꯛꯂꯛꯑꯣ꯫ ꯍꯥꯠꯂꯒꯦ? ꯀꯅꯥ ꯍꯥꯠꯂꯒꯦ? ꯀꯅꯥ ꯑꯃꯨꯛ ꯍꯥꯠꯂꯒꯦ? ꯀꯅꯥ ꯑꯃꯨꯛ ꯍꯥꯠꯂꯒꯦ? ꯈꯨꯠ ꯍꯦꯛ ꯄꯥꯏꯕꯗꯤ꯫ ꯁꯦ, ꯇꯞ ꯄꯥꯏꯌꯨ꯫ ꯇꯞ ꯄꯥꯏꯌꯨ꯫ ꯑꯦꯛꯁꯟ꯫ ꯀꯩꯅꯣ ꯅꯪ ꯇꯧꯔꯤꯁꯤꯕꯣ? ꯀꯩꯅꯣ ꯅꯪ ꯇꯧꯔꯤꯁꯤꯕꯣ? ꯑꯩꯈꯣꯏ ꯁ꯭ꯋꯥꯏꯗ ꯅꯨꯄꯥꯅ ꯅꯨꯄꯤ, ꯅꯨꯄꯤꯅ ꯅꯨꯄꯥꯒ ꯈꯨꯗꯥꯡ ꯄꯥꯏꯅꯗꯕꯅꯦ ꯍꯥꯏꯕ꯫ ꯑꯩꯈꯣꯏ ꯁ꯭ꯋꯥꯏꯗꯅꯦ, ꯅꯨꯄꯤꯅꯅꯦ ꯅꯨꯄꯥꯒꯤ ꯈꯨꯗꯥꯡ ꯄꯥꯏꯕ ꯆꯠꯅꯗꯦ ꯍꯥꯏꯕ꯫ ꯐꯨꯔꯤꯠꯀꯗꯣ ꯁꯦꯝꯃꯣ꯫ ꯅꯪ ꯅꯨꯄꯤꯁꯤꯕꯨ ꯀꯔꯤ ꯅꯨꯄꯤꯅꯣ? ꯅꯨꯄꯤꯅ ꯅꯨꯄꯥꯒꯤ ꯈꯨꯗꯥꯡ ꯄꯥꯏꯅꯗꯕꯅꯦ ꯍꯥꯏꯕ꯫ ꯑꯩꯕꯣ, ꯑꯩ ꯈꯨꯝꯅꯕ ꯃꯥꯡꯉꯦ ꯍꯥꯏꯕ꯫ ꯀꯅꯥ ꯀꯅꯥ ꯂꯩꯖꯥꯠꯅꯣꯅꯦ? ꯀꯅꯥ ꯂꯩꯖꯥꯠꯅꯣꯕ? ꯑꯣ ꯏꯃꯥ! ꯑꯩ ꯅꯨꯄꯥꯒꯤ ꯏꯀꯥꯏ ꯈꯨꯝꯅꯕ ꯃꯥꯡꯉꯦ꯫ ꯅꯨꯄꯥꯒꯤ ꯏꯀꯥꯏ ꯈꯨꯝꯅꯕꯁꯦ ꯂꯣꯏ ꯃꯥꯡꯍꯜꯂꯦ꯫ ꯊꯥꯗꯣꯛ! ꯀꯩꯅꯣ ꯅꯪꯅ ꯑꯗꯨ ꯀꯟ ꯀꯟ ꯂꯥꯎꯔꯤꯗꯨꯕꯣ? ꯅꯪꯅ ꯂꯩꯀꯥꯏ ꯇꯥꯟꯅꯕ ꯂꯥꯎꯔꯤꯗꯨꯕꯣ? ꯂꯥꯎꯈꯤꯅꯦ꯫ ꯊꯥꯗꯣꯛ! ꯆꯠꯈꯣ ꯑꯗꯨꯒ꯫ ꯆꯠꯈꯣ꯫ ꯔꯣꯜ ꯈꯤꯇꯪ ꯍꯥꯏꯕꯤꯌꯨ꯫ ꯂꯣꯏꯔꯕꯣ? ꯆꯠꯂꯁꯤꯔꯥ? ꯆꯠꯂꯁꯦ꯫ ꯊꯦꯡꯈ꯭ꯔꯅꯤ꯫ ꯍꯣꯏ, ꯍꯣꯏ, ꯂꯥꯛꯑꯣ꯫ ꯑꯗꯣ ꯑꯩ ꯄꯣꯠ ꯑꯝꯇ ꯂꯧꯊꯣꯔꯛꯈꯤꯒꯦ꯫ ꯍꯣꯏ, ꯍꯣꯏ, ꯌꯥꯏ꯫ ꯆꯪꯉꯣ ꯌꯦꯡꯒꯦ꯫ ꯑꯦꯛꯁꯟ꯫ ꯍꯣꯏ, ꯍꯣꯏ, ꯇꯥꯃꯣ, ꯑꯩ ꯆꯠꯂꯨꯈꯤꯒꯦꯀꯣ ꯑꯗꯨꯗꯤ꯫ ꯑꯗꯨꯝ ꯌꯦꯡꯕ, ꯌꯦꯡꯕ꯫ ꯉꯥꯏꯈꯣꯅꯦ꯫ ꯉꯥꯏꯈꯣꯅꯦ꯫ ꯀꯩ ꯍꯥꯏꯒꯦ? ꯆꯪꯁꯤꯜꯂꯛꯑꯣ ꯈꯤꯇꯪ꯫ ꯀꯩ ꯍꯥꯏꯒꯦ? ꯃꯤꯁꯨ ꯂꯨꯍꯣꯡꯈꯤꯗꯧꯔꯦ꯫ ꯍꯥꯏꯌꯣ, ꯃꯤꯁꯨ ꯂꯨꯍꯣꯡꯈꯤꯗꯧꯔꯦ꯫ ꯔꯤꯌꯦꯛꯁꯟ ꯄꯤꯌꯨ꯫ ꯑꯩꯁꯨ ꯆꯍꯤꯁꯤꯅ ꯁꯨꯝ ꯁꯨꯝ ꯂꯤꯁꯜꯂꯛꯄꯁꯤꯗ ꯑꯩꯁꯨ ꯆꯍꯤꯁꯤꯅ ꯁꯨꯝ ꯁꯨꯝ ꯂꯤꯁꯜꯂꯛꯄꯁꯤꯗ ꯋꯥꯈꯜꯁꯦ ꯑꯉꯥꯡ ꯊꯝꯃꯣ꯫ ꯀꯩꯅꯣꯝ ꯈꯜꯂꯛꯏꯕꯅꯤꯅꯦꯍꯦ꯫ ꯀꯩꯅꯣꯝ ꯈꯜꯂꯛꯏꯕꯅꯤ꯫ ꯏꯁ, ꯗꯥ ꯃꯩꯔꯥꯒꯤꯕꯨ ꯅꯨꯄꯤꯒ ꯂꯩꯔꯕꯣ ꯍꯥꯏꯁꯦ? ꯅꯨꯄꯤꯒ ꯂꯩꯔꯕꯣ ꯍꯥꯏꯁꯦ? ꯂꯩꯅ꯫ ꯂꯩꯅ꯫ ꯀꯅꯥꯅꯣ ꯍꯥꯏꯁꯤꯕꯣ? ꯀꯅꯥꯅꯣ ꯍꯥꯏꯁꯤꯕꯣ? ꯏꯀꯥꯏꯕ ꯍꯥꯏꯐꯦꯠꯇꯪ꯫ ꯒꯥꯔꯤꯗꯣ ꯉꯥꯛꯇꯪ ꯊꯝꯕꯤꯌꯣ꯫ ꯅꯪꯅꯦ꯫ ꯍꯥ? ꯀꯔꯤꯕ? ꯀꯔꯤꯕ? ꯅꯪꯅꯦ ꯍꯥꯏꯕ꯫ ꯌꯥꯔꯦꯀꯣ, ꯅꯣꯛꯐꯥ꯫ ꯌꯥꯔꯦꯀꯣ, ꯇꯥꯃꯩꯔꯥ꯫ ꯑꯝꯇ ꯆꯠꯂꯣ ꯅꯁꯛꯇꯨꯒ꯫ ꯑꯝꯇ ꯆꯠꯂꯣ ꯌꯥꯔꯦ, ꯅꯁꯛꯇꯨꯒ꯫ ꯌꯥꯝ ꯌꯦꯡꯅꯤꯡꯗꯦꯕ꯫ ꯆꯠꯈꯤꯅꯨꯀꯣ꯫ ꯔꯣꯜ꯫ ꯂꯧꯏꯀꯣ? ꯍꯥꯏꯐꯦꯠ ꯃꯨꯛꯄ ꯁꯥꯟꯅꯧ, ꯏꯇꯥꯎ꯫ ꯀꯩꯅꯣ, ꯇꯥꯃꯣ꯫ ꯂꯧꯋꯦ, ꯑꯦꯛꯁꯟ꯫ ꯂꯧꯊꯣꯛ ꯂꯣꯏꯔꯦ꯫ ꯗꯥꯛ ꯄꯤꯔꯦ꯫ ꯗꯥꯛ ꯆꯠꯀꯦ ꯇꯧꯋꯦ꯫ ꯗꯥꯛ ꯃꯅꯤꯡ ꯍꯜꯂꯦ, ꯍꯜꯂꯦ꯫ ꯗꯥ ꯊꯅꯦ꯫ ꯑꯝꯇ ꯉꯥꯏꯈꯣ꯫ ꯗꯥꯛꯇ ꯆꯪꯁꯤꯜꯂꯣ, ꯃꯅꯥꯛꯇ ꯆꯪꯁꯤꯜꯂꯣ꯫ ꯃꯅꯥꯛꯇ ꯍꯥꯏꯐꯦꯠ ꯆꯪꯁꯤꯜꯂꯣ ꯍꯥꯏꯌꯣ꯫ ꯗꯥꯗꯥ, ꯆꯪꯁꯤꯜꯂꯣ꯫ ꯀꯩꯁꯨ ꯇꯧꯗꯦ꯫ ꯑꯗꯣ ꯆꯦꯟꯕꯤꯌꯨ꯫ ꯑꯣꯟꯊꯣꯛ, ꯃꯤꯠ ꯑꯣꯟꯊꯣꯛ, ꯃꯤꯠ ꯑꯣꯟꯊꯣꯛ, ꯃꯤꯠ ꯑꯣꯟꯊꯣꯛ, ꯃꯤꯠ ꯑꯣꯟꯊꯣꯛ, ꯁꯣꯝꯗ ꯑꯣꯟꯊꯣꯛꯀꯣ꯫ ꯑꯩ ꯃꯤꯠ ꯇꯪꯉꯦ, ꯑꯩ ꯃꯤꯠ ꯇꯪꯉꯦ, ꯑꯩ ꯃꯤꯠ ꯇꯪꯉꯦ꯫ ꯍꯣꯏ, ꯏꯕꯨꯡꯉꯣ꯫ ꯍꯣꯏ, ꯏꯕꯨꯡꯉꯣ꯫ ꯐꯤ ꯍꯥꯏꯗꯣꯛꯄꯅꯤ꯫ ꯐꯤ ꯍꯥꯏꯗꯣꯛꯄꯅꯤ, ꯍꯨꯃꯥꯡ ꯁꯧꯋꯦꯅ꯫ ꯀꯥꯅꯤꯅ ꯏꯐꯨꯟ꯫ ꯑꯗꯨꯒ ꯁꯅꯥꯂꯦꯝꯕꯤꯅ ꯀꯧꯔꯛꯑꯣ꯫ ꯁꯅꯥꯂꯦꯝꯕꯤꯅ ꯀꯧꯔꯛꯑꯣ꯫ ꯍꯥꯏꯐꯦꯠꯇꯪ ꯌꯦꯡꯊꯣꯛꯏ ꯃꯉꯣꯟꯗ꯫ ꯀꯔꯤꯝ ꯍꯥꯏꯔꯝꯗꯦ꯫ ꯑꯗꯨꯒꯅꯦ, ꯆꯠꯈ꯭ꯔꯣ꯫ ꯆꯠꯈ꯭ꯔꯣ꯫ ꯑꯗꯨꯃꯥꯏꯅ ꯂꯥꯎꯒꯅꯣꯕ, ꯃꯤꯅ ꯇꯥꯔ ꯑꯩꯕꯨ ꯀꯩꯅꯣ ꯇꯧꯕ ꯃꯥꯜꯂꯅꯤ ꯅꯣꯏꯀꯣ꯫ ꯄꯦ ꯅꯝꯕꯔꯁꯦ꯫ ꯅꯣꯏ ꯋꯥ ꯌꯥꯝ ꯉꯥꯡꯒꯅꯨꯀꯣ, ꯋꯥ ꯌꯥꯝ ꯉꯥꯡꯒꯅꯨ꯫ ꯅꯣꯏ ꯐꯥꯔ ꯄꯨꯔꯛꯏ ꯐꯥꯒꯤ ꯅꯠꯇꯦ꯫ ꯋꯥ ꯌꯥꯝ ꯉꯥꯡꯒꯅꯨ꯫ ꯆꯨꯔꯥꯟ ꯊꯥꯕ ꯐꯥꯔꯦ, ꯑꯩꯈꯣꯏ ꯐꯥꯔꯦ꯫